ꯑꯦꯝꯋꯦ ꯀꯝꯄꯅꯤ꯫ ꯎꯌꯦꯟ ꯀꯝꯄꯅꯤ꯫ ꯍꯥꯏ ꯃꯌꯥꯝ꯫ ꯍꯥꯏ ꯃꯌꯥꯝ꯫ ꯍꯥꯏ ꯃꯌꯥꯝ꯫ ꯍꯥꯏ ꯃꯌꯥꯝ꯫ ꯃꯌꯥꯝ, ꯉꯁꯤꯗꯤꯀꯣ, ꯄꯨꯄꯨꯒ ꯕꯨꯕꯣꯛꯀꯁꯦ ꯀꯩꯅꯣ, ꯀꯩ ꯍꯥꯏꯇꯥꯔꯦ, ꯄ꯭ꯔꯣꯅꯥꯎꯟꯁꯤꯌꯦꯁꯟ ꯍꯥꯏꯇꯥꯔꯦꯅꯦ, ꯋꯥꯔꯗ ꯈꯔ ꯑꯩꯅ ꯈꯟꯗꯣꯛꯑꯦꯕꯀꯣ꯫ ꯑꯗꯨꯗꯣ ꯄꯨꯄꯨꯈꯣꯏꯗ ꯍꯥꯏꯍꯟꯗꯣꯏꯅꯦꯕ꯫ ꯍꯥꯏꯍꯟꯕꯁꯦ, ꯄꯣꯏꯟꯗꯣ ꯑꯩꯅ ꯏꯍꯧꯗꯣꯏꯅꯦꯕꯀꯣ꯫ ꯃꯣꯏꯅ ꯐꯖꯅ ꯍꯥꯏꯈꯤꯕ ꯋꯥꯔꯗꯇꯣ ꯃꯣꯏ ꯆꯨꯝꯅ ꯍꯥꯏꯕꯁꯦ, ꯁꯤ ꯍꯥꯏꯕꯁꯤꯅ ꯄꯣꯏꯟ ꯑꯃꯃꯝ꯫ ꯑꯗꯣ ꯄꯣꯏꯟꯁꯦ ꯃꯣꯏꯅ ꯀꯩꯅꯣ, ꯄꯨꯄꯨꯒ ꯕꯨꯕꯣꯛꯀꯅ ꯍꯦꯟꯕꯗꯣ, ꯑꯍꯦꯟꯕ ꯑꯃꯗꯤ ꯌꯥꯎꯔꯛꯀꯅꯤꯗꯅ ꯍꯣꯔꯦꯟ ꯍꯥꯏꯕꯗ꯫ ꯑꯗꯨꯗꯨꯅ ꯐꯥꯔꯁ ꯇꯥꯗꯣꯏꯅꯦꯕ꯫ ꯐꯥꯔꯁ ꯇꯥꯗꯣꯏꯅꯦꯕ꯫ ꯑꯗꯣ ꯁꯤ ꯂꯨꯄꯥ 100ꯁꯦ ꯐꯥꯔꯁ ꯇꯥꯕꯅ ꯂꯧꯗꯣꯏꯅꯦꯕꯀꯣ꯫ ꯑꯗꯣ ꯑꯩ ꯃꯌꯥꯝ ꯐꯥꯔꯁ ꯇꯥꯅꯤꯡꯈ꯭ꯔꯦꯗ꯫ ꯍꯧꯖꯤꯜꯂꯁꯤ ꯄꯣꯏꯟꯁꯦ꯫ ꯍꯥꯏꯔ, ꯉꯁꯤꯁꯦ꯫ ꯍꯧꯖꯤꯛ ꯍꯥꯏꯔꯁꯤ꯫ ꯃꯌꯥꯝ ꯑꯗꯣ, ꯃꯃꯥꯡꯒꯤ ꯚꯤꯗꯤꯑꯣꯗ ꯀꯃꯦꯟꯗ ꯀꯩ ꯍꯥꯏꯇꯥꯔꯦ, ꯕꯨꯕꯣꯛꯀ ꯄꯨꯄꯨꯒꯁꯦ ꯌꯥꯝ ꯀꯩꯅꯣ, ꯃꯔꯤꯡꯒꯤ ꯇꯥꯏꯞꯇ ꯈꯟꯈꯤꯕꯁꯨ ꯌꯥꯎꯔꯦꯕꯀꯣ꯫ ꯀꯉꯥꯎꯅꯕ ꯈꯔ, ꯒ꯭ꯌꯥꯟ ꯇꯥꯗꯕ ꯈꯔ ꯌꯥꯎꯔꯦ꯫ ꯑꯗꯣ ꯕꯨꯕꯣꯛꯅ ꯁꯦꯡꯗꯣꯛꯆꯔꯅꯤ꯫ ꯁꯦꯡꯗꯣꯛ꯫ ꯍꯥꯏ ꯃꯌꯥꯝ, ꯑꯩ ꯋꯥꯐꯝ ꯑꯝꯇ ꯁꯦꯡꯗꯣꯛꯆꯔꯛꯀꯦ꯫ ꯑꯩꯈꯣꯏꯁꯦ ꯏꯔꯥꯡ ꯊꯣꯛꯑꯦꯅ ꯑꯩꯈꯣꯏ ꯏꯆꯥꯅꯨꯄꯤ ꯃꯅꯥꯛꯇ ꯂꯥꯛꯈꯤꯕꯅꯦ꯫ ꯑꯗꯨꯅ ꯏꯆꯥꯅꯨꯄꯤ ꯃꯅꯥꯛꯇꯅꯦ ꯍꯧꯖꯤꯛ ꯂꯩꯔꯤꯁꯦ꯫ ꯑꯗꯨ ꯃꯌꯥꯝ ꯑꯩꯈꯣꯏ ꯄꯂꯦꯟꯗꯒꯤꯅꯦ꯫ ꯏꯆꯥꯅꯨꯄꯤꯁꯦ ꯆꯤꯡꯗ ꯄꯥꯟꯕꯒꯤ ꯃꯥ ꯃꯅꯥꯛꯇ ꯂꯥꯛꯑꯒ ꯂꯩꯔꯤ꯫ ꯃꯄꯨꯒ ꯑꯩꯒ ꯄꯨꯟꯅ ꯃꯌꯥꯝꯗ ꯁꯦꯡꯗꯣꯛꯆꯔꯤ꯫ ꯃꯩꯇꯩꯅꯦ, ꯃꯩꯇꯩ꯫ ꯃꯔꯤꯡꯗ ꯏꯆꯥꯅꯨꯄꯤ ꯍꯣꯡꯕꯒꯤ ꯁꯤꯗ ꯂꯩꯕ, ꯐꯨꯅꯥꯟ ꯃꯔꯤꯡꯗ ꯂꯩꯕ꯫ ꯐꯨꯅꯥꯟ ꯃꯔꯤꯡꯗ ꯂꯩꯕ ꯏꯆꯥꯅꯨꯄꯤ꯫ ꯑꯗꯣ ꯍꯧꯔꯁꯦ꯫ ꯑꯗꯣ ꯕꯨꯕꯣꯛꯇ ꯍꯥꯟꯅ ꯄꯨꯂꯞ ꯂꯣꯏ ꯍꯪꯈꯤꯁꯦꯕꯀꯣ, ꯑꯗꯨꯒ ꯃꯊꯪꯗꯅ ꯄꯨꯄꯨꯗ ꯑꯃꯨꯛ ꯍꯪꯉꯁꯦꯕ꯫ ꯑꯗꯣ ꯆꯨꯝꯕꯗꯨꯅ ꯃꯥꯔꯛꯇꯣ ꯁꯤꯗ ꯁꯠ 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 ꯏꯁꯟꯍꯧꯔꯒꯦꯕꯀꯣ꯫ ꯁꯣꯏꯖꯩ ꯂꯥꯎꯋꯦꯍꯦ꯫ ꯃꯥ ꯀꯩꯅꯣ, ꯋꯥꯔꯗꯁꯦ ꯑꯩꯅ 50ꯃꯨꯛꯇꯤ ꯏꯔ ꯊꯝꯃꯦꯕꯀꯣ꯫ ꯑꯗꯣ ꯁꯥꯡꯃꯟꯈ꯭ꯔꯗꯤꯅ ꯀꯩꯅꯣ ꯈꯔ ꯑꯔꯨꯕ ꯋꯥꯔꯗꯇꯣ ꯈꯔ ꯈꯟꯗꯣꯛꯑꯒ ꯑꯣꯏꯅ ꯍꯪꯉꯒꯦꯕ꯫ ꯋꯥꯔꯗꯁꯦ 40, 35ꯃꯨꯛ ꯅꯠꯇ꯭ꯔꯒ 40ꯃꯨꯛ ꯑꯣꯏꯔꯁꯨ ꯌꯥꯔꯦ, 35ꯃꯨꯛ ꯑꯣꯏꯔꯁꯨ꯫ ꯍꯪꯕ ꯍꯧꯔꯒꯦꯕꯀꯣ꯫ ꯁꯤ ꯂꯩꯔꯦ ꯑꯩꯅ ꯏꯊꯣꯛꯄꯗꯣ꯫ ꯑꯗꯣ ꯍꯥꯏꯔꯁꯦꯀꯣ꯫ ꯌꯥꯔꯕ? ꯃꯥꯏꯀ꯭ꯔꯣꯐꯣꯟ ꯆꯠꯂꯦꯀꯣ? ꯆꯠꯂꯦ꯫ ꯍꯥꯏꯔꯣ꯫ Air hostess. Air hostess. Engineer. Engineer. Aeroplane. Aeroplane. ꯀꯩꯅꯣ, ꯑꯦꯌꯔ ꯍꯣꯁꯇꯦꯁ ꯆꯨꯝꯃꯦꯀꯣ꯫ ꯋꯥꯟ, ꯑꯗꯨꯒ ꯏꯟꯖꯤꯅꯤꯌꯔ ꯆꯨꯝꯃꯦ꯫ ꯑꯦꯔꯣꯄ꯭ꯂꯦꯟ ꯍꯥꯏꯈ꯭ꯔꯦꯀꯣ꯫ ꯁꯕꯁꯀ꯭ꯔꯥꯏꯕ꯫ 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 Quarantine. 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 Availability. Availability. Beneficiary. Beneficiary. ꯑꯗꯨꯒ Ronaldo. Ronaldo. Encouragement. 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 ꯑꯗꯣ 10, ꯃꯌꯥꯝ ꯂꯣꯏꯅ ꯍꯪꯗꯣꯛꯄꯁꯦ ꯑꯃꯨꯛ ꯀꯩꯅꯣ ꯇꯧꯗꯦ, ꯑꯗꯣ 10 10 ꯑꯣꯏꯅ ꯍꯪꯉꯦꯕꯀꯣ꯫ ꯃꯊꯪ ꯃꯊꯪ꯫ ꯑꯗꯣ ꯄꯣꯂꯤꯇꯤꯛꯁ꯫ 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 ꯑꯗꯣ ꯍꯔꯥꯁꯃꯦꯟ꯫ ꯍꯔꯥꯁꯃꯦꯟ꯫ ꯀꯝꯐꯣꯔꯇꯦꯕꯜ꯫ ꯀꯝꯐꯣꯔꯇꯦꯕꯜ꯫ ꯇꯦꯂꯤꯚꯤꯖꯟ꯫ ꯇꯦꯂꯤꯚꯤꯖꯟ꯫ ꯀꯨꯀꯨꯝꯕꯔ꯫ ꯀꯨꯀꯨꯝꯕꯔ꯫ Two, three, four. ꯑꯃ꯫ Dragon fruit. Dragon fruit. Dragon fruit. Dragon fruit. ꯌꯥꯗ꯭ꯔꯦ꯫ ꯄꯨꯄꯨꯗ ꯑꯃꯨꯛ ꯍꯪꯉꯒꯦ꯫ 10 ꯑꯃ ꯕꯣꯕꯣꯛꯇ ꯍꯪꯈ꯭ꯔꯦꯕꯀꯣ꯫ 20, 20ꯗꯤ ꯍꯪꯉꯒꯦ꯫ 100 ꯐꯪꯕꯤ꯫ 100 ꯐꯪꯕꯤ꯫ ꯗꯥꯏꯔꯦꯛꯇꯣꯔꯦꯠ꯫ ꯗꯥꯏꯔꯦꯛꯇꯣꯔꯦꯠ꯫ ꯑꯦꯁꯤꯁꯇꯦꯟ꯫ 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 Assistant. Assistant. ꯄꯨꯄꯨꯅ ꯄꯟꯕꯗꯤ ꯁꯠ ꯄꯟꯗꯣꯛ꯫ ꯑꯦꯁꯤꯁꯇꯦꯟ꯫ ꯑꯗꯨꯒ ꯇ꯭ꯔꯥꯟꯁꯄꯦꯔꯦꯟ꯫ ꯇ꯭ꯔꯥꯟꯁꯄꯦꯔꯦꯟ꯫ Ambulance. Ambulance. Electrician. Electrician. Refrigerator. Refrigerator. Transformation ꯍꯥꯏꯈ꯭ꯔꯕ? ꯍꯥꯏꯗ꯭ꯔꯤꯀꯣ? ꯇ꯭ꯔꯥꯟꯁꯐꯣꯔꯃꯦꯁꯟ꯫ ꯇ꯭ꯔꯥꯟꯁꯐꯣꯔꯃꯦꯁꯟ꯫ ꯑꯦꯛꯖꯤꯀ꯭ꯌꯨꯇꯤꯚ꯫ ꯑꯦꯛꯖꯤꯀ꯭ꯌꯨꯇꯤꯚ꯫ ꯑꯗꯨꯒ ꯀꯝꯐꯣꯔꯇꯦꯕꯜ꯫ ꯀꯝꯐꯣꯔꯇꯦꯕꯜ꯫ ꯕ꯭ꯌꯨꯇꯤꯐꯨꯜ꯫ ꯕ꯭ꯌꯨꯇꯤꯐꯨꯜ꯫ ꯑꯗꯨꯒ ꯑꯦꯐꯣꯔꯦꯁꯇꯦꯁꯟ꯫ ꯑꯦꯐꯣꯔꯦꯁꯇꯦꯁꯟ꯫ ꯌꯥꯝ ꯆꯨꯝꯍꯜꯂꯛꯀꯅꯨ, ꯑꯩ ꯄꯩꯁꯥ ꯐꯪꯉꯣꯏ ꯑꯩ꯫ Asian hospital. Asian hospital. Asian hospital. Asian hospital. Essence ꯍꯥꯏꯅ ꯆꯠꯂꯦꯕ꯫ Micro organism. Micro organism. ꯇꯧꯕ ꯂꯩꯇ꯭ꯔꯕꯅꯤ꯫ Micro organism. Micro organism. Absent. ꯑꯗꯨ ꯏꯃꯥꯗ ꯑꯃꯨꯛ ꯍꯪꯉꯨ꯫ 10 ꯁꯨꯗ꯭ꯔꯤꯀꯣ? 10 ꯁꯨꯗ꯭ꯔꯤ꯫ ꯍꯥꯏꯕ ꯉꯝꯈꯤꯕꯗꯣ, ꯍꯣꯏ, ꯍꯪꯕꯕꯨꯗꯤ 10 ꯍꯦꯜꯂꯦꯕꯀꯣ, ꯑꯗꯣ ꯅꯪꯅ ꯍꯥꯏꯕ ꯉꯝꯕꯗꯣ ꯌꯦꯡꯈꯤꯁꯦꯕ꯫ 10ꯃꯨꯛꯀꯤꯗꯤ ꯍꯣꯔꯦꯟ꯫ ꯑꯣ, ꯌꯥꯏ꯫ ꯃꯊꯪꯒꯤ 10ꯗꯗꯤ ꯈꯪꯗ꯭ꯔꯗꯤ ꯑꯗꯨꯝ ꯊꯥꯗꯔꯝꯗꯣꯏꯅꯦꯕ꯫ ꯑꯗꯣ ꯄꯅꯤꯁꯃꯦꯟ꯫ ꯄꯅꯤꯁꯃꯦꯟ꯫ ꯑꯦꯄꯣꯂꯣꯖꯥꯏꯁ꯫ ꯑꯦꯄꯣꯂꯣꯖꯥꯏꯁ꯫ ꯁꯨꯔꯦ꯫ ꯑꯗꯣ ꯍꯧꯖꯤꯛꯀꯤ 10, ꯍꯧꯖꯤꯛꯀꯤ ꯐꯥꯔꯁꯀꯤꯗꯨꯗꯗꯤ ꯀꯩꯅꯣ, ꯃꯌꯥꯝ, 10 10 ꯑꯟꯁꯔ ꯆꯨꯝꯕꯗꯨ 10 10 ꯂꯣꯏ ꯁꯨꯍꯟꯈ꯭ꯔꯦꯕꯀꯣ꯫ ꯑꯗꯣ ꯕꯣꯕꯣꯛꯀꯤꯗꯤ ꯃꯃꯥꯡꯒꯤꯗ 10 10 ꯍꯦꯟꯅ ꯍꯪꯕꯗꯣ ꯈꯤꯇꯪꯗꯤ ꯀꯩꯅꯣ ꯂꯥꯟꯈꯤꯕꯅꯦꯕꯀꯣ꯫ ꯑꯗꯣ ꯑꯃꯒ ꯑꯃꯨꯛ ꯍꯪꯉꯒꯦ, 10 ꯁꯨꯍꯟꯅꯕꯀꯣ꯫ ꯑꯗꯨꯗꯤ ꯉꯁꯥꯏ ꯅꯄꯨꯒꯤ, ꯅꯄꯨꯗꯣ ꯈꯔ ꯍꯪꯉꯨ, ꯃꯉꯣꯟꯗ ꯑꯃꯨꯛ ꯇꯧ꯫ ꯑꯦꯐꯣꯔꯦꯁꯇꯦꯁꯟ꯫ ꯑꯦꯐꯣꯔꯦꯁꯇꯦꯁꯟ꯫ Micro organism. Micro organism. ꯑꯗꯨꯒ micro organism. Micro organism. ꯁꯤꯒꯤ ꯂꯩꯇ꯭ꯔꯣꯡꯁꯤꯗꯤ꯫ ꯃꯌꯥꯝ, ꯀꯩꯅꯣ, ꯑꯦꯐꯣꯔꯦꯁꯇꯦꯁꯟꯒꯤꯗ ꯀꯩꯅꯣ ꯇꯧꯔꯦ, ꯆꯨꯝꯃꯦ꯫ ꯑꯗꯣ 10ꯁꯦ ꯍꯧꯖꯤꯛ ꯃꯥꯔꯛ ꯀꯟꯗꯤꯁꯟꯁꯦ 10 10 ꯂꯩꯔꯦꯕꯀꯣ꯫ ꯑꯗꯣ ꯃꯊꯪꯒꯤꯁꯤꯗꯤ ꯂꯥꯟꯈ꯭ꯔꯗꯤ ꯃꯥꯔꯛ ꯂꯧꯔꯔꯣꯏꯀꯣ꯫ ꯍꯟꯖꯤꯟ ꯍꯟꯖꯤꯟ ꯍꯥꯏꯍꯜꯂꯔꯣꯏ꯫ ꯍꯣꯏ꯫ ꯑꯗꯣ ꯁꯤꯗꯤ ꯐꯖꯅ ꯑꯁ, ꯄꯔꯤꯈꯥ ꯊꯥꯔꯤ꯫ ꯔꯦꯐ꯭ꯔꯤꯖꯔꯦꯇꯔ꯫ ꯔꯦꯐ꯭ꯔꯤꯖꯔꯦꯇꯔ꯫ 10 10 ꯍꯧꯔꯦꯀꯣ꯫ ꯃꯥꯔꯛ 20 20꯫ ꯔꯦꯐ꯭ꯔꯤꯖꯔꯦꯇꯔ ꯄꯨꯄꯨꯗ ꯍꯪꯈ꯭ꯔꯦ꯫ Flying kiss. Science kiss. Flying kiss. Flying kiss. Knowledge. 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 Blood pressure. Blood pressure. Blood pressure. Blood pressure. Regulator. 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 Churachandpur. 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 ꯃꯌꯥꯝꯁꯨ ꯁꯨꯝ ꯍꯣꯔꯦꯟ ꯚꯤꯗꯤꯑꯣꯁꯦ ꯊꯥꯒꯠꯂꯛꯄ ꯃꯇꯝꯗ ꯀꯩꯅꯣ, ꯄ꯭ꯔꯅꯥꯎꯟꯁꯤꯌꯦꯁꯟ ꯂꯥꯟꯅ ꯇꯥꯕꯁꯤꯡꯗꯨꯗꯤ ꯁꯤꯗꯣ ꯂꯥꯜꯂꯦ, ꯁꯤ ꯑꯗꯨꯗꯣ ꯂꯥꯜꯂꯦ ꯑꯗꯣ ꯁꯨꯝ ꯍꯥꯏꯕꯤꯔꯛꯑꯣꯕꯀꯣ꯫ ꯑꯩꯁꯨ ꯆꯨꯝꯕꯗꯣ ꯀꯔꯦꯛꯁꯟ ꯇꯧꯔꯦ꯫ ꯍꯧꯖꯤꯛꯀꯤꯗꯣ ꯆꯨꯝꯃꯦꯅ ꯂꯧꯔꯦꯀꯣ꯫ ꯑꯗꯣ invitation. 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 ꯑꯃꯨꯛꯀ ꯍꯥꯏꯔꯛꯄ꯫ ꯏꯟꯚꯥꯏꯇꯦꯁꯟ꯫ ꯏꯁ, ꯌꯥꯝ ꯁꯣꯝꯂꯛꯎꯀꯣ꯫ ꯇ꯭ꯔꯥꯟꯁꯐꯣꯔꯃꯦꯁꯟ꯫ ꯗꯥꯁ ꯕꯣꯝꯕꯦ꯫ ꯗꯥꯁ ꯕꯣꯝꯕ꯭ꯔꯦꯁꯟ꯫ ꯇ꯭ꯔꯥꯟꯁꯐꯣꯔꯃꯦꯁꯟ꯫ ꯇ꯭ꯔꯥꯟꯁꯐꯣꯔꯃꯦꯁꯟ꯫ ꯂꯥꯁ ꯑꯣꯏꯅ ꯑꯃꯨꯛ ꯍꯥꯏꯔꯣ꯫ ꯗꯥꯁ꯫ ꯇ꯭ꯔꯥꯟꯁꯐꯣꯔꯃꯦꯁꯟ꯫ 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 ꯗꯟꯗ ꯁꯣꯏꯈꯤ꯫ ꯍꯧꯖꯤꯛꯀꯤꯅ ꯃꯥꯟꯅꯗ꯭ꯔꯦ꯫ Advantage. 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 ꯆꯨꯝꯃꯦ, ꯂꯣꯏꯔꯦ꯫ Encouragement. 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 ꯃꯌꯥꯝ, ꯀꯩꯅꯣ, ꯃꯥꯔꯛꯁꯤ ꯗ꯭ꯔꯣ ꯆꯠꯂꯗꯤ ꯑꯃꯨꯛ ꯃꯈꯥ ꯇꯥꯅ ꯍꯪꯖꯔꯛꯀꯦꯀꯣ꯫ Standard college. Standard college. Standard college. Standard college. ꯌꯥꯝ ꯆꯨꯝꯅ ꯍꯥꯏꯗ꯫ ꯃꯥꯔꯛꯁꯦ ꯃꯥꯔꯛ ꯀꯦꯜꯀꯨꯂꯦꯠ ꯇꯧꯈꯤꯒꯦ, ꯃꯌꯥꯝ꯫ ꯍꯧꯖꯤꯛꯀꯤ ꯃꯌꯥꯝ, ꯃꯥꯔꯛ ꯀꯟꯗꯤꯁꯟꯁꯦ ꯕꯣꯕꯣꯛꯅ 17, 17, ꯑꯗꯨꯒ ꯄꯨꯄꯨꯒꯤꯅ 18꯫ ꯑꯗꯣ ꯄꯨꯄꯨꯒꯤꯅ ꯑꯃ ꯍꯦꯜꯂꯤꯀꯣ꯫ ꯑꯗꯣ ꯁꯤ ꯎꯔꯤꯔꯕ? ꯑꯁꯤꯁꯨ ꯁꯨꯝ ꯄꯥꯏꯊꯣꯛꯏꯅꯦ꯫ ꯁꯤ ꯃꯃꯥꯡ ꯊꯝꯃꯒꯦ꯫ ꯅꯄꯨꯔꯣꯝꯗ ꯁꯨꯝ ꯄꯥꯏꯁꯤꯜꯂꯦꯕ꯫ ꯑꯗꯣ ꯂꯧꯐꯝ ꯊꯣꯛꯄꯕꯨ꯫ ꯑꯃꯨꯛ ꯍꯪꯍꯧꯔꯒꯦꯀꯣ꯫ ꯑꯗꯨꯝ 10 10, ꯃꯃꯥꯡ 10 10 ꯍꯪꯈ꯭ꯔꯦ꯫ ꯉꯁꯥꯏꯒꯤꯗꯨꯗꯤ ꯆꯨꯝꯗ꯭ꯔꯤꯐꯥꯎꯕ ꯍꯪꯕꯅꯦ꯫ ꯍꯧꯖꯤꯛꯀꯤꯁꯨ ꯑꯅꯤꯔꯛꯄꯨꯗꯤ ꯍꯪꯍꯟꯈ꯭ꯔꯦ꯫ ꯑꯗꯣ ꯂꯥꯁ ꯁꯤꯗ ꯄꯨꯄꯨꯅ ꯍꯦꯜꯂ ꯂꯩꯔꯤꯕꯀꯣ꯫ ꯑꯗꯣ 5 ꯍꯥꯞꯁꯤꯔꯥ, 10 ꯍꯥꯞꯁꯤꯔꯥ? ꯅꯪ ꯈꯪꯗꯦ, ꯅꯪ ꯍꯥꯞꯅꯤꯡꯕ꯫ ꯄꯨꯄꯨ ꯀꯌꯥ ꯍꯥꯞꯁꯤꯒꯦ? ꯅꯕꯣꯛ ꯀꯌꯥ, 10 ꯑꯗꯨꯝ ꯍꯥꯞꯄꯤꯔꯣ꯫ 10? ꯑꯗꯨꯗꯤ ꯃꯌꯥꯝ 10 ꯑꯃꯨꯛ ꯍꯪꯖꯔꯒꯦꯀꯣ꯫ ꯑꯟꯗꯃꯥꯟ ꯑꯦꯟ ꯅꯤꯀꯣꯕꯥꯔ꯫ ꯑꯟꯗꯃꯥꯟ ꯑꯦꯟ ꯅꯤꯀꯣꯕꯥꯔ꯫ ꯑꯟꯗꯃꯥꯟ ꯑꯦꯟ ꯅꯤꯀꯣꯕꯥꯔ꯫ ꯑꯟꯗꯃꯥꯟ ꯑꯦꯟ ꯅꯤꯀꯣꯕꯥꯔ꯫ ꯖꯝꯃꯨ ꯑꯦꯟ ꯀꯥꯁꯃꯤꯔ꯫ ꯖꯝꯃꯨ ꯑꯦꯁ ꯀꯥꯁꯃꯤꯔ꯫ ꯑꯃꯨꯛꯀ꯫ ꯖꯝꯃꯨ ꯑꯦꯁ ꯀꯥꯁꯃꯤꯔ꯫ ꯄꯨꯄꯨ ꯑꯃꯨꯛ, ꯄꯨꯄꯨ ꯍꯥꯏꯔꯣ꯫ ꯖꯝꯃꯨ ꯑꯦꯁ ꯀꯥꯁꯃꯤꯔ꯫ ꯑꯃꯨꯛꯀ, ꯖꯝꯃꯨ ꯑꯦꯟ ꯀꯥꯁꯃꯤꯔ꯫ ꯖꯝꯃꯨ ꯑꯦꯟ ꯀꯥꯁꯃꯤꯔ꯫ ꯅꯪ ꯍꯥꯏꯕ ꯌꯥꯔꯛꯀꯗ꯭ꯔꯣ? ꯀ꯭ꯋꯥꯂꯤꯐꯤꯀꯦꯁꯟ꯫ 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 ꯍꯧꯖꯤꯛ ꯀꯩꯅꯣ ꯃꯌꯥꯝ ꯈꯤꯇꯪ ꯆꯨꯝꯐꯥꯠ ꯆꯨꯝꯐꯥꯠ ꯇꯧꯔꯦꯕꯀꯣ꯫ ꯑꯗꯣ ꯑꯃꯨꯛꯀ ꯑꯃꯨꯛ ꯔꯤꯍꯟꯒꯦ, ꯀꯩꯅꯣ ꯂꯧꯐꯝ ꯈꯪꯗ꯭ꯔꯦꯕ꯫ ꯄꯨꯄꯨꯅ ꯆꯨꯝꯃꯦ, ꯕꯣꯕꯣꯛꯅ ꯆꯨꯝꯃꯦ ꯍꯥꯏꯗꯣ꯫ ꯀ꯭ꯋꯥꯂꯤꯐꯤꯀꯦꯁꯟ꯫ ꯀ꯭ꯋꯥꯂꯤꯐꯤꯀꯦꯁꯟ ꯍꯥꯏꯗꯣ꯫ ꯀ꯭ꯋꯥꯂꯤꯐꯤꯀꯦꯁꯟ꯫ ꯀ꯭ꯋꯥꯂꯤꯐꯤꯀꯦꯁꯟ꯫ ꯑꯃꯨꯛ ꯃꯌꯥꯝ ꯇꯥꯐꯝ ꯈꯪꯗ꯭ꯔꯦꯕꯀꯣ, ꯑꯅꯤꯃꯛ ꯁꯨꯝ ꯀꯩꯅꯣ ꯇꯧꯕꯅꯤꯅ꯫ ꯑꯗꯣ ꯆꯨꯝꯅ ꯑꯝꯇ ꯍꯥꯏꯔꯣ, ꯀꯟꯅ ꯍꯥꯏꯔꯣꯅꯦ꯫ ꯕꯨꯕꯣꯛꯅ ꯍꯥꯟꯅ ꯀꯟꯅ ꯍꯥꯏꯔꯣ, ꯀ꯭ꯋꯥꯂꯤꯐꯤꯀꯦꯁꯟ꯫ ꯀ꯭ꯋꯥꯂꯤꯐꯤꯀꯦꯁꯟ꯫ ꯁꯤꯅ ꯂꯥꯁ ꯑꯣꯏꯔꯦꯀꯣ꯫ ꯀ꯭ꯋꯥꯂꯤꯐꯤꯀꯦꯁꯟ꯫ ꯀ꯭ꯋꯥꯂꯤꯐꯤꯀꯦꯁꯟ꯫ ꯗꯥꯏꯕꯤꯇꯤꯁ꯫ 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 ꯐꯥꯔꯁ ꯍꯥꯏꯈ꯭ꯔꯦ꯫ ꯄꯨꯄꯨꯗ ꯍꯪꯒꯦ꯫ ꯗꯥꯏꯕꯤꯇꯤꯁ꯫ ꯗꯥꯏꯕꯤꯇꯤꯁ꯫ ꯑꯦꯁꯤꯁꯇꯦꯟ꯫ Assistant. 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 ꯑꯩ ꯉꯝꯃꯔꯣꯏꯗ ꯇꯧꯔꯤꯁꯦ꯫ ꯂꯥꯁ ꯑꯣꯏꯅ ꯑꯦꯁꯤꯁꯇꯦꯟ ꯑꯃꯨꯛꯇ ꯀꯟꯅ ꯍꯥꯏꯔꯣ ꯃꯌꯥꯝꯗ꯫ ꯀꯔꯤ? ꯑꯦꯁꯤꯁꯇꯦꯟ꯫ ꯑꯦꯁꯤꯁꯇꯦꯟ꯫ ꯄꯨꯄꯨ, ꯃꯌꯥꯝꯗ ꯀꯟꯅ ꯑꯝꯇ ꯍꯥꯏꯔꯣꯁꯦ꯫ ꯑꯦꯁꯤꯁꯇꯦꯟ꯫ ꯑꯦꯁꯤꯁꯇꯦꯟ꯫ ꯑꯦꯐꯣꯔꯦꯁꯇꯦꯁꯟ꯫ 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 ꯁ꯭ꯇꯦꯁꯟ ꯍꯥꯏꯕꯁꯨ ꯍꯥꯏꯇꯨꯁꯨ꯫ ꯑꯦꯐꯣꯔꯦꯁꯇꯦꯁꯟ꯫ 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 ꯍꯧꯖꯤꯛꯀꯤꯗꯨ ꯀꯅꯥ ꯆꯨꯝꯃꯦ ꯍꯥꯏꯗꯨꯅꯣ? ꯆꯥꯕ ꯆꯥꯕꯁꯨ ꯄꯥꯏꯊꯣꯛꯈꯤꯗ꯫ House inauguration. First chance. House inauguration. House education. House inauguration. House inauguration. Second chance, last chance ꯑꯃ ꯍꯪꯒꯦ꯫ House inauguration. House inauguration. ꯂꯥꯁꯅꯦꯀꯣ? ꯂꯥꯁ꯫ ꯂꯥꯁꯇ ꯍꯧꯖꯤꯛ ꯆꯨꯝꯈ꯭ꯔꯁꯨ ꯂꯥꯁꯇ ꯆꯨꯝꯗꯗꯤ ꯀꯅꯥꯝ ꯂꯧꯔꯣꯏꯀꯣ? ꯍꯣꯏ꯫ House inauguration. House inauguration. ꯌꯥꯔꯕ? ꯌꯥꯔꯦ꯫ ꯄꯨꯄꯨꯗ ꯍꯪꯉꯒꯦ꯫ ꯇ꯭ꯔꯥꯟꯁꯐꯔ ꯇꯧꯔꯒꯦ꯫ House inauguration. House inauguration. ꯑꯝꯇ ꯆꯨꯝꯗꯦ꯫ ꯅꯛꯁꯜꯂꯦ ꯑꯗꯣ ꯃꯃꯥꯡꯗ ꯆꯨꯝꯃꯝꯃꯦ ꯃꯌꯥꯝ, ꯂꯥꯁꯀꯤꯗ ꯂꯧꯕ ꯌꯥꯗ꯭ꯔꯦꯕ꯫ ꯑꯗꯣ ꯂꯥꯁꯁꯤ ꯂꯩꯇ꯭ꯔꯣꯡ ꯐꯠꯇꯦ꯫ ꯖꯤꯁꯨ ꯈ꯭ꯔꯤꯁꯇ꯫ ꯖꯤꯁꯨ ꯈ꯭ꯔꯤꯁꯇ꯫ ꯖꯤꯁꯨ ꯈ꯭ꯔꯤꯁꯇ꯫ ꯖꯤꯁꯨ ꯈ꯭ꯔꯤꯁꯇ꯫ Graduation. Graduation. First chance. Graduation. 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 ꯒ꯭ꯔꯦꯖꯨꯑꯦꯁꯟ꯫ ꯂꯥꯁ ꯆꯥꯟꯁꯅꯤꯀꯣ, ꯆꯨꯝꯍꯟꯅꯕ ꯍꯣꯠꯅꯧ꯫ ꯒ꯭ꯔꯦꯖꯨꯑꯦꯁꯟ꯫ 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 ꯄꯩꯁꯥꯁꯦ ꯁꯨꯝ ꯆꯦꯟꯁꯤꯟꯈꯔꯦ ꯃꯉꯣꯟꯗ꯫ ꯈꯨꯝꯅꯕ ꯍꯣꯠꯅꯕ ꯁꯨꯝ ꯅꯞ ꯇꯥꯔꯦ꯫ ꯃꯉꯣꯟꯗꯨꯗ ꯅꯞꯆꯣ ꯍꯥꯏ꯫ Masters of science. Master, master, ꯅꯄꯨꯗ ꯍꯥꯟꯅ ꯍꯥꯏꯔꯣ꯫ Master of science. Master of science. Science. Master of science. Master of science. Last. Master of ꯑꯁꯣꯝꯗ ꯅꯄꯨꯗ ꯍꯥꯏꯔꯅ꯫ ꯂꯥꯁꯅꯤꯀꯣ ꯁꯤꯅ꯫ Master of science. Master of science. Master of science. Master of science. Last. Last ꯑꯣꯏꯅ꯫ Master of science. Master of science. Mother ꯍꯥꯏꯕ ꯅꯠꯇꯦ꯫ ꯃꯥꯁꯇꯔ ꯑꯣꯐ ꯕꯣꯕꯣꯛꯀꯤ ꯌꯥꯗ꯭ꯔꯦ꯫ ꯂꯥꯁ, ꯕꯣꯕꯣꯛ꯫ Master of science. Master of science. ꯆꯨꯝꯗ꯭ꯔꯦ꯫ Master of science. Master of science. ꯃꯇꯂꯕ science. Carbon dioxide. Carbon dioxide. Carbon dioxide. Carbon dioxide. ꯑꯃꯨꯛꯀ, ꯀꯥꯔꯕꯣꯟ ꯗꯥꯏꯑꯣꯛꯁꯥꯏꯗ꯫ Carbon dioxide. ꯄꯨꯄꯨ꯫ Carbon dioxide. ꯍꯧꯖꯤꯛ ꯃꯌꯥꯝ ꯄꯨꯄꯨꯅ ꯑꯃ ꯍꯦꯜꯂ ꯑꯃꯨꯛ ꯆꯠꯂꯤꯕꯀꯣ꯫ ꯑꯗꯣ ꯃꯉꯥ ꯈꯤꯇꯪ ꯂꯧꯈꯠꯂꯒꯦ꯫ ꯃꯔꯤꯔ, ꯑꯍꯨꯝꯔ, ꯃꯉꯥꯔ, ꯄꯨꯄꯨ, ꯅꯣꯏ ꯑꯄꯥꯝꯕ ꯍꯥꯏꯔꯣꯅꯦ꯫ ꯀꯌꯥ ꯂꯧꯈꯠꯂꯣ? ꯑꯍꯨꯝꯔ, ꯃꯉꯥꯔ? ꯁꯤꯒꯤ ꯃꯉꯥ꯫ ꯑꯅꯤꯗ꯫ ꯃꯉꯥ? ꯃꯉꯥ ꯂꯧꯈꯠꯂꯒꯦꯀꯣ ꯑꯗꯨꯗꯤ꯫ ꯑꯗꯨꯗꯤ ꯇ꯭ꯔꯥꯟꯁꯐꯣꯔꯃꯔ꯫ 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 Disaster life care. Disaster life care. Disaster life care. Disaster life care. Chance ꯑꯅꯤ ꯄꯤꯒꯦ꯫ Disaster life care. Disaster life care. Disaster life care. ꯑꯃꯨꯛꯀ ꯂꯥꯁ꯫ Disaster life care. Disaster life care. ꯃꯦꯝ, ꯁꯤꯁꯦ ꯂꯥꯁꯇ ꯑꯃꯨꯛ ꯂꯧꯒꯦꯀꯣ꯫ ꯑꯗꯣ, ꯁꯤꯕꯛꯊꯣꯟ꯫ ꯁꯤꯕꯇꯣꯟ꯫ ꯍꯥ? ꯁꯤꯕꯇꯣꯟ꯫ ꯄꯨꯄꯨ, ꯁꯤꯕꯛꯊꯣꯟ꯫ ꯁꯤꯕꯛꯇꯣꯟ꯫ ꯂꯥꯁ꯫ ꯁꯤꯕꯇꯣꯟ꯫ ꯁꯤꯕꯛꯇꯣꯟ꯫ ꯁꯤꯕꯛꯊꯣꯟ꯫ ꯁꯤꯕꯛꯇꯣꯟ꯫ ꯁꯤꯕꯛꯊꯣꯟ꯫ ꯑꯃꯨꯛꯀ꯫ ꯁꯤꯕꯛꯊꯣꯟ꯫ ꯁꯤꯕꯛꯊꯣꯟ꯫ ꯑꯗꯣ, ꯌꯥꯝ ꯂꯥꯁ꯫ ꯗꯤꯖꯦꯁꯇꯔ ꯂꯥꯏꯐ ꯀꯦꯌꯔ꯫ ꯗꯤꯖꯦꯁꯇꯔ ꯂꯥꯏꯐ ꯀꯦꯌꯔ꯫ ꯀꯟꯅ ꯍꯥꯏꯔꯣ꯫ ꯗꯤꯖꯦꯁꯇꯔ ꯂꯥꯏꯐ ꯀꯦꯌꯔ꯫ ꯄꯨꯄꯨꯁꯦ ꯀꯟꯅ ꯍꯥꯏꯔꯣ ꯃꯌꯥꯝꯗ꯫ ꯍꯥꯏꯔꯣ ꯅꯪ꯫ Disaster life care. Disaster life care. ꯀꯦꯝ ꯍꯥꯏꯕꯅꯦ, ꯀꯦꯝ꯫ ꯑꯃꯨꯛꯀ ꯃꯌꯥꯝ, ꯑꯃꯨꯛꯀ ꯂꯥꯁ ꯑꯣꯏꯅꯀꯣ꯫ Disaster life care. Disaster life care. ꯄꯨꯄꯨꯁꯦ, disaster life care. Disaster life. Disaster life care. Disaster life care. ꯖꯤꯖꯤꯁꯇꯥ life care. ꯖꯤꯖꯤꯁꯇꯥ life camp. ꯂꯥꯁ꯫ ꯃꯥꯟꯅꯔꯦ꯫ ꯑꯗꯣ ꯃꯉꯥ ꯍꯪꯕꯗ ꯑꯅꯤ ꯑꯅꯤ ꯂꯣꯏ ꯂꯥꯟꯈ꯭ꯔꯦꯕꯀꯣ꯫ ꯑꯗꯣ ꯑꯃꯃꯨꯛ ꯍꯥꯞꯆꯜꯂꯁꯦ, ꯑꯗꯨꯗ ꯐꯥꯏꯅꯦꯜ ꯑꯣꯏꯔꯁꯦꯕꯀꯣ꯫ ꯑꯗꯨꯗꯤ ꯑꯦ, ꯄꯩꯁꯥ ꯄꯥꯏꯕ꯫ ꯑꯩ ꯊꯝꯃꯤꯁꯦ꯫ ꯃꯥꯅ ꯃꯕꯣꯛ ꯃꯁꯛ ꯆꯠꯁꯨ ꯅꯠꯇꯦ꯫ ꯇꯪꯈꯥꯏ, ꯇꯪꯈꯥꯏ, ꯁꯣꯝ ꯇꯪꯈꯥꯏ, ꯁꯣꯝ ꯇꯪꯈꯥꯏ꯫ ꯑꯗꯨꯗꯤ ꯃꯌꯥꯏ ꯄꯥꯏꯁꯤꯟꯕꯤꯗꯨꯅ ꯇꯣꯛꯑꯝꯃꯤꯁꯦ꯫ ꯇꯨ ꯅꯉꯣꯟꯗ ꯄꯥꯏꯁꯤꯟꯕꯤ꯫ ꯑꯦꯝꯋꯦ ꯀꯝꯄꯅꯤ꯫ ꯎꯌꯦꯟ ꯀꯝꯄꯅꯤ꯫ Amway company. Amway company. Company. Amway company. Amway company. Amway company. ꯎꯌꯦꯟꯁꯨ ꯌꯥꯎꯈ꯭ꯔꯕ꯫ ꯃꯌꯥꯝ ꯎꯌꯦꯟ ꯀꯝꯄꯅꯤꯁꯨ ꯂꯥꯛꯑꯗꯤ ꯏꯅꯧ ꯅꯧꯅꯀꯣ꯫ ꯄꯨꯄꯨ ꯑꯃ ꯍꯥꯏꯔꯣ꯫ Amway company. Amway company. Amway company. Amway company. ꯂꯥꯁ꯫ ꯁꯤꯗ ꯉꯝꯅꯈꯤꯗꯣꯏꯅꯤ꯫ Amway company. Amway company. Amway company. Amway company. ꯀꯟꯅ꯫ Amway company. Amway company. Khitang ꯅꯛꯁꯤꯟꯅꯕꯗ ꯂꯧꯈ꯭ꯔꯦ꯫ ꯑꯃꯨꯛ ꯇꯥꯔꯣ꯫ Amway company. Amway company. Amway company. Amway company. Amway company. Amway company. ꯑꯦꯝꯋꯦ ꯀꯝꯄꯅꯤ꯫ ꯏꯌꯣ ꯀꯝꯄꯅꯤ꯫ ꯏꯌꯣ ꯀꯝꯄꯅꯤ꯫ Cabin crew. Camping crew. Cabin crew. Camping crew. Cabin crew. Cabin crew. Cabin crew. Cabin crew. Camping crew. Cabin crew. Cabin crew. ꯑꯗꯣ ꯃꯌꯥꯝ, ꯉꯁꯤꯒꯤꯗꯤ ꯃꯌꯥꯝ ꯅꯨꯡꯉꯥꯏꯕ ꯅꯨꯡꯉꯥꯏꯇꯕ, ꯑꯗꯒꯤ ꯀꯩꯅꯣ, ꯄ꯭ꯔꯣꯅꯥꯎꯟꯁꯤꯌꯦꯁꯟꯗꯣ ꯈꯤꯇꯪ ꯀꯩꯅꯣ ꯌꯦꯡꯕꯅꯤ, ꯃꯌꯥꯝꯒꯤꯁꯨ ꯅꯨꯡꯉꯥꯏꯅꯕꯅ ꯂꯧꯈꯠꯆꯕꯅꯦꯕꯀꯣ ꯚꯤꯗꯤꯑꯣꯁꯦ꯫ ꯑꯗꯣ ꯃꯥꯔꯛꯁꯦ ꯀꯥꯎꯟ ꯇꯧꯔꯁꯦ ꯑꯃꯨꯛꯀꯣ꯫ ꯉꯁꯥꯏ ꯕꯣꯕꯣꯛꯀꯤ ꯑꯅꯤꯔꯛ, ꯑꯃ, ꯑꯅꯤ, ꯑꯍꯨꯝ, ꯑꯍꯨꯝꯁꯨꯕꯒꯤ ꯀꯩꯅꯣ ꯇꯧꯕꯗ ꯕꯨꯕꯨꯅꯁꯨ ꯑꯗꯨꯝ ꯉꯝꯃꯦꯕꯀꯣ, ꯃꯥꯔꯛ 1 ꯍꯦꯜꯂ ꯑꯗꯨꯝ ꯆꯠꯂꯤꯕ꯫ ꯑꯗꯣ ꯍꯧꯖꯤꯛꯁꯦ ꯑꯃ, ꯑꯅꯤ, ꯑꯍꯨꯝ, ꯃꯔꯤ, ꯑꯃ, ꯑꯅꯤ, ꯑꯍꯨꯝ, ꯃꯔꯤ꯫ ꯑꯃ, ꯑꯅꯤ꯫ ꯑꯗꯣ ꯃꯌꯥꯝ, ꯄꯨꯄꯨꯒꯤ 24 ꯂꯩꯌꯦ꯫ ꯍꯧꯖꯤꯛꯀꯤ ꯃꯉꯥ ꯍꯪꯕ, ꯑꯃ, ꯑꯅꯤ, ꯇꯔꯨꯛ ꯍꯪꯕꯗꯀꯣ, ꯇꯔꯨꯛ ꯍꯪꯕꯗ ꯃꯔꯤ ꯄꯨꯄꯨꯅ ꯑꯃꯨꯛ ꯉꯝꯃ ꯆꯠꯂꯤꯕꯀꯣ, 28 ꯁꯨꯔꯦ꯫ ꯑꯗꯣ ꯕꯣꯕꯣꯛꯀꯤꯁꯨ 23, ꯉꯁꯥꯏ 23 ꯂꯩꯕꯅꯦ, ꯍꯧꯖꯤꯛ ꯃꯔꯤ ꯉꯝꯃ ꯆꯠꯂꯦ, 27꯫ ꯑꯗꯣ ꯉꯁꯤ ꯋꯤꯅꯔꯁꯤ ꯀꯅꯥ ꯉꯝꯗꯧ ꯃꯥꯜꯂꯦ ꯑꯗꯨꯗꯤ? ꯉꯁꯤ ꯋꯤꯅꯔꯁꯤ ꯀꯅꯥ ꯉꯝꯗꯧ ꯃꯥꯟꯒꯦ? ꯑꯩꯉꯣꯟꯗ ꯂꯥꯛꯇꯧ ꯃꯥꯟꯗꯦ꯫ ꯅꯄꯨꯅ ꯉꯝꯃꯅꯤꯅꯦ꯫ ꯄꯨꯄꯨ ꯉꯝꯃꯦ꯫ ꯅꯄꯨꯅ ꯉꯝꯗ꯭ꯔꯣ? ꯑꯗꯨ ꯀꯅꯥ ꯉꯝꯒꯦ ꯍꯥꯏꯔꯣꯅꯦ? ꯑꯩ ꯉꯝꯃꯦ꯫ ꯑꯗꯨ ꯗꯤꯖꯥꯁꯇꯔ ꯂꯥꯏꯐ ꯀꯦꯌꯔ ꯍꯥꯏꯔꯣ ꯑꯝꯇ꯫ Disaster life care. ꯑꯗꯨꯗꯤ ꯂꯧꯔꯦ꯫ Disaster life care. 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 ꯑꯗꯣ ꯃꯌꯥꯝ, ꯉꯁꯤꯒꯤꯁꯦ ꯄꯨꯄꯨꯒꯤꯅꯦꯕ꯫ ꯄꯨꯄꯨ꯫ ꯍꯨꯌꯦꯟꯒꯤꯗꯨꯗꯤ ꯌꯥꯎꯗ꯭ꯔꯕ? ꯁꯨꯝꯃꯦ꯫ ꯁꯤ ꯂꯩ꯫ ꯁꯣꯝꯗ, ꯁꯣꯝꯒꯤꯁꯦ ꯄꯨꯄꯨꯒꯤꯅꯦꯕꯀꯣ꯫ ꯁꯣꯝꯒꯤꯁꯦ ꯄꯨꯄꯨꯒꯤ, ꯁꯣꯝꯒꯤꯅ ꯕꯨꯕꯣꯛꯀꯤꯅꯦꯕ꯫ ꯃꯌꯥꯝ ꯇꯣ꯫ ꯑꯗꯣ ꯃꯌꯥꯝ, ꯑꯩ ꯐꯣꯇꯣ ꯑꯣꯏꯅꯁꯨ ꯀꯥꯞꯄ ꯊꯥꯒꯠꯂꯛꯀꯦꯀꯣ꯫ ꯊꯝꯅꯦꯜ ꯑꯣꯏꯅ ꯍꯧꯖꯤꯛ ꯍꯥꯞꯆꯔꯛꯀꯦ꯫ ꯑꯗꯣ ꯃꯌꯥꯝ, ꯉꯁꯤꯒꯤꯗꯤ ꯋꯤꯅꯔꯁꯦ ꯄꯨꯄꯨꯅ ꯑꯣꯏꯔꯦꯕꯀꯣ꯫ ꯕꯨꯕꯣꯛ ꯃꯥꯔꯛ 1ꯗ ꯂꯩꯍꯧꯔꯦ꯫ ꯃꯥꯔꯛ 6 ꯑꯃꯨꯛ ꯍꯥꯞꯆꯜꯂꯒ ꯍꯪꯉꯛꯄ ꯃꯇꯝꯗ ꯕꯨꯕꯣꯛꯁꯦ ꯑꯃ ꯆꯨꯝꯈꯠꯂ ꯆꯠꯄ ꯉꯝꯗ꯭ꯔꯦꯕ꯫ ꯑꯗꯨꯝ ꯄꯨꯄꯨꯅ, ꯉꯁꯥꯏꯁꯨ ꯄꯨꯄꯨꯅ ꯑꯗꯨꯝ ꯋꯥꯡꯉ ꯆꯠꯄꯅꯤꯅ ꯕꯨꯕꯣꯛꯅ ꯂꯥꯟꯈ꯭ꯔꯗꯤ ꯑꯗꯨꯝ ꯂꯩꯍꯧꯔꯦꯕꯀꯣ꯫ ꯑꯗꯨ ꯄꯩꯁꯥꯁꯨ ꯇꯪꯈꯥꯏ ꯌꯦꯟꯅ ꯇꯥꯕ꯫ ꯃꯥꯔꯛꯇꯤ ꯄꯨꯄꯨꯅ ꯍꯦꯟꯈ꯭ꯔꯤꯁꯤꯗꯤ꯫ ꯍꯦꯜꯂꯤꯅꯦ, ꯑꯗꯨ ꯁꯦꯒꯥꯏꯔꯛꯑꯣ꯫ ꯁꯦ, ꯄꯨꯁꯦ, ꯉꯁꯤꯒꯤ ꯄ꯭ꯔꯥꯏꯖ꯫ ꯉꯁꯤꯒꯤ ꯄ꯭ꯔꯥꯏꯖ ꯐꯪꯉꯦ ꯃꯌꯥꯝ꯫ ꯃꯌꯥꯝ꯫ ꯉꯁꯤꯒꯤꯗꯤ ꯑꯩꯅ ꯄ꯭ꯔꯥꯏꯖ ꯐꯪꯉꯦ, ꯅꯍꯥꯟ ꯆꯥꯛꯇꯣ ꯃꯥꯅ ꯍꯦꯟꯈꯤꯅꯤ꯫ ꯑꯗꯣ ꯃꯌꯥꯝ, ꯅꯍꯥꯟꯗꯤ ꯄꯩꯁꯥ ꯐꯪꯗꯦꯕ꯫ ꯃꯁꯨ ꯑꯩꯒꯤ ꯆꯦꯅꯦꯜꯁꯦ ꯀꯔꯤꯕ? ꯏꯁꯨꯒꯤ ꯆꯦꯅꯦꯜꯁꯤ꯫ ꯏꯁꯨꯒꯤ ꯆꯦꯅꯦꯜꯁꯤ ꯃꯌꯥꯝ ꯅꯨꯡꯉꯥꯏꯕ꯭ꯔꯥ ꯅꯨꯡꯉꯥꯏꯇꯕ꯭ꯔꯥ ꯍꯥꯏꯕꯗꯨꯗ ꯃꯁꯨꯒꯤꯗꯃꯛꯇꯗꯤ ꯃꯄꯨ ꯑꯩꯈꯣꯏꯅ ꯍꯔꯥꯎꯖꯩ ꯑꯃꯁꯨꯡ ꯅꯨꯡꯉꯥꯏꯖꯩ꯫ ꯁꯨꯃꯥꯏꯅ ꯃꯌꯥꯝꯕꯨ ꯈꯪꯍꯟꯕ ꯎꯍꯟꯕ ꯍꯥꯏꯕꯁꯦ ꯑꯩꯈꯣꯏꯒꯤ ꯊꯃꯣꯏꯗꯁꯨ ꯄꯦꯜꯂꯤ, ꯑꯗꯨꯒ ꯏꯁꯨꯒꯤꯗꯃꯛꯇꯁꯨ ꯊꯥꯒꯠꯆꯔꯤ꯫ ꯑꯗꯣ ꯑꯩꯒꯤ ꯆꯦꯅꯦꯜꯁꯦ ꯀꯔꯤ ꯇꯧ ꯍꯥꯏꯔꯝꯗꯣꯏꯅꯣ ꯃꯌꯥꯝꯗ? ꯃꯌꯥꯝꯅ ꯊꯥꯒꯠꯄꯤꯔꯧ, ꯏꯁꯨꯒꯤ ꯃꯌꯥꯝꯅ ꯅꯨꯡꯁꯤꯕꯤꯗꯨꯅ ꯏꯁꯨꯒꯤ ꯂꯥꯏꯛ ꯇꯧꯕꯤꯔꯧ, ꯁꯪꯒꯥꯠ ꯄꯤꯕꯤꯔꯧ꯫ ꯑꯗꯩ ꯅꯨꯡꯁꯤꯕꯤꯗꯨꯅ ꯃꯇꯝ ꯆꯨꯞꯄ ꯀꯃꯦꯟ ꯄꯤꯕꯤꯔꯛꯑꯣ꯫ ꯁꯤꯌꯔ꯫ ꯁꯤꯌꯔ ꯇꯧꯕꯤꯔꯛꯑꯣ꯫ ꯏꯁꯨꯗꯨ ꯌꯥꯎꯍꯜꯂꯨ, ꯐꯖꯅ ꯃꯥꯏ ꯄꯥꯛꯄ ꯑꯣꯏꯍꯟꯕꯤꯔꯛꯎ, ꯃꯌꯥꯝꯅ ꯅꯨꯡꯁꯤꯕꯤꯔꯛꯎ꯫ ꯑꯩ ꯏꯁꯨꯒꯤꯗꯃꯛꯇꯗꯤ ꯃꯌꯥꯝꯅ ꯅꯨꯡꯁꯤꯕꯤꯗꯨꯅ ꯏꯁꯨꯒꯤ ꯀꯃꯦꯟ ꯄꯤꯕꯤꯔꯛꯎ ꯍꯥꯏꯅ ꯃꯌꯥꯝꯗ ꯍꯥꯏꯖꯔꯤ꯫ ꯁꯕꯁꯀ꯭ꯔꯥꯏꯕ ꯇꯧꯕꯤꯔꯣ ꯍꯥꯏ꯫ ꯃꯌꯥꯝꯅ ꯁꯕꯁꯀ꯭ꯔꯥꯏꯕ ꯇꯧꯕꯤꯌꯨ꯫ ꯃꯌꯥꯝꯅ ꯁꯕꯁꯀ꯭ꯔꯥꯏꯕ ꯇꯧꯕꯤꯔꯛꯑꯣ ꯑꯩꯒꯤ ꯆꯦꯅꯦꯜꯁꯤ꯫ ꯃꯌꯥꯝ ꯁꯤ ꯄ꯭ꯔꯣꯅꯥꯎꯟꯁꯤꯌꯦꯁꯟꯒꯤ ꯇꯧꯔꯀꯥꯟꯗ ꯎꯌꯦꯟ ꯀꯝꯄꯅꯤꯁꯨ ꯌꯥꯎꯈ꯭ꯔꯦꯀꯣ꯫ ꯑꯗꯣ ꯎꯌꯦꯟ ꯀꯝꯄꯅꯤꯁꯨ ꯁꯣꯏꯗꯅ ꯄꯨꯊꯣꯛꯆꯔꯛꯑꯒꯦ꯫ ꯑꯗꯣ ꯉꯁꯤꯒꯤꯗꯤ ꯃꯇꯥꯡ ꯁ꯭ꯋꯥꯏꯗ꯫ ꯕꯥꯏ ꯕꯥꯏ꯫ ꯂꯣꯏꯁꯤꯟꯖꯔꯒꯦ꯫ ꯕꯥꯏ ꯕꯥꯏ꯫ ꯃꯊꯪ ꯚꯤꯗꯤꯑꯣꯗ ꯑꯃꯨꯛ ꯄꯨꯄꯨꯒ ꯑꯃꯨꯛ ꯊꯦꯡꯅꯔꯁꯤ꯫ ꯕꯥꯏ ꯕꯥꯏ꯫ ꯅꯄꯨꯒ ꯑꯩꯒ ꯇꯧꯖꯔꯛꯀꯦ ꯏꯁꯨ ꯏꯆꯥ ꯄꯨꯝꯅꯃꯛ꯫ ꯕꯥꯏ ꯕꯥꯏ꯫ ꯃꯊꯪ ꯆꯦꯅꯦꯜꯗ ꯑꯃꯨꯛ ꯏꯁꯨ ꯊꯦꯡꯅꯔꯁꯤ꯫ ꯑꯩꯈꯣꯏ ꯊꯦꯡꯅꯔꯁꯤ꯫ ꯕꯥꯏ ꯕꯥꯏ꯫ ꯕꯥꯏ꯫